BJPꯒꯤ MLAꯁꯤꯡꯅ ꯃꯪꯐꯥꯎꯅꯗ꯭ꯔꯕꯁꯨ ꯃꯪ ꯃꯪꯂꯤ꯫ ꯑꯊꯨꯕ ꯃꯇꯝꯗ ꯑꯩꯈꯣꯏ ꯃꯤꯌꯥꯝꯅ ꯄꯥꯝꯕ ꯄꯣꯄꯨꯂꯔ ꯒꯣꯔꯃꯦꯟ ꯑꯃ ꯁꯦꯝꯒꯅꯤ ꯍꯥꯏꯅ ꯑꯩꯈꯣꯏ MLA ꯔꯟꯖꯟꯅ ꯉꯔꯥꯡꯁꯦ ꯐꯣꯡꯗꯣꯛꯈ꯭ꯔꯦ꯫ ꯑꯗꯨꯒ ꯁꯦꯟꯇ꯭ꯔꯦꯜ ꯂꯤꯗꯔꯁꯤꯡꯅ ꯊꯥꯖꯕ ꯄꯤꯔꯛꯄꯒꯤ ꯃꯇꯨꯡ ꯏꯟꯅ ꯑꯊꯨꯕ ꯃꯇꯝꯗ ꯄꯣꯄꯨꯂꯔ ꯒꯣꯔꯃꯦꯟ, ꯃꯤꯌꯥꯝꯗ ꯄꯥꯝꯂꯤꯕ ꯏꯂꯦꯛꯇꯦꯗ ꯃꯦꯝꯕꯔꯁꯤꯡ, ꯄꯣꯄꯨꯂꯔ ꯒꯣꯔꯃꯦꯟ ꯑꯃ ꯌꯥꯝ ꯊꯨꯅ ꯁꯦꯝꯕ ꯉꯝꯅꯕ ꯍꯣꯠꯅꯔꯒꯅꯤ ꯍꯥꯏꯅꯁꯨ ꯑꯩꯈꯣꯏꯒꯤ MLA ꯔꯟꯖꯟꯅꯁꯨ ꯐꯣꯡꯗꯣꯛꯑꯦ꯫ ꯑꯣꯖꯥ, ꯃꯁꯤ ꯀꯗꯥꯏ ꯐꯥꯎꯕ ꯊꯥꯖꯕ ꯌꯥꯕ ꯋꯥꯐꯝꯅꯣ? ꯃꯃꯥꯡ ꯃꯃꯥꯡ ꯍꯧꯈꯤꯕ ꯑꯩꯈꯣꯏꯒꯤ ꯊꯥ ꯈꯔꯗꯁꯨ ꯄꯣꯄꯨꯂꯔ ꯒꯣꯔꯃꯦꯟ ꯂꯥꯛꯑꯅꯤ, ꯄꯣꯄꯨꯂꯔ ꯒꯣꯔꯃꯦꯟ ꯂꯥꯛꯑꯅꯤ ꯍꯥꯏꯗꯨꯅꯁꯨ ꯑꯗꯨꯝ ꯂꯥꯛꯏ, ꯑꯩꯈꯣꯏ ꯄꯕ꯭ꯂꯤꯛꯇꯁꯨ ꯐꯣꯡꯅ ꯂꯥꯎꯔꯤ꯫ ꯕꯠ ꯑꯗꯨꯕꯨ ꯉꯁꯤ ꯐꯥꯎꯗ ꯑꯩꯈꯣꯏ ꯐꯣꯡꯕ ꯉꯝꯗꯦ꯫ ꯉꯁꯤꯁꯦ ꯑꯩꯈꯣꯏ 2nd November ꯌꯧꯁꯜꯂꯛꯑꯦ꯫ ꯕꯠ ꯑꯗꯨ ꯀꯌꯥꯃꯨꯛ ꯌꯥꯝꯅ ꯊꯥꯖꯕ ꯌꯥꯕ ꯋꯥꯐꯝ ꯑꯣꯏꯕꯤꯒꯗꯕꯅꯣ ꯑꯣꯖꯥ? ꯃꯁꯤ ꯀꯔꯤ ꯃꯣꯠ ꯑꯣꯏꯅ ꯊꯝꯕꯤꯅꯤꯡꯉꯤ ꯑꯣꯖꯥꯒꯤ? ꯌꯥꯝ ꯅꯨꯡꯉꯥꯏꯌꯦ꯫ ꯉꯁꯤꯗꯤ ꯑꯩꯈꯣꯏꯒꯤ ꯄꯥꯎꯆꯦꯒꯤ ꯍꯦꯛ ꯂꯃꯥꯏ ꯍꯥꯡꯗꯣꯛꯇꯨꯅ ꯄꯥꯕ, ꯑꯗꯩ ꯉꯔꯥꯡ ꯑꯩꯈꯣꯏꯒꯤ ꯀꯣꯟꯊꯧꯖꯝ ACꯗ, ꯑꯦꯁꯦꯝꯕ꯭ꯂꯤ ꯀꯟꯁꯇꯤꯇ꯭ꯋꯦꯟꯁꯤꯗ, ꯑꯗꯨꯒꯤ ꯀꯣꯟꯊꯧꯖꯝꯒꯤ ꯑꯗꯨꯒꯤ ꯃꯤꯌꯥꯝꯒꯤ ꯃꯤꯍꯨꯠ ꯑꯣꯏꯔꯤꯕ ꯑꯩꯈꯣꯏꯒꯤ ꯗꯥꯛꯇꯔ ꯁꯥꯄꯝ ꯔꯟꯖꯟ, ꯂꯥꯏꯔꯤꯛ ꯂꯥꯏꯁꯨ ꯃꯄꯨꯡ ꯐꯥꯅ ꯍꯩꯈ꯭ꯔꯕ, ꯃꯇꯤꯛ ꯆꯥꯈ꯭ꯔꯕ, ꯃꯔꯩꯕꯥꯛ ꯅꯨꯡꯁꯤꯈ꯭ꯔꯕ, ꯃꯔꯩꯕꯥꯛ ꯃꯤꯌꯥꯝꯒꯤꯗꯃꯛ ꯀꯠꯊꯣꯛꯇꯨꯅ ꯃꯥꯡ ꯊꯥꯔꯕ ꯑꯗꯨꯒꯨꯝꯕ ꯑꯩꯈꯣꯏ ꯅꯍꯥ ꯑꯣꯏꯔꯤꯕ ꯑꯩꯈꯣꯏꯒꯤ ꯏꯕꯨꯡꯉꯣ, ꯑꯩꯈꯣꯏꯒꯤ ꯗꯥꯛꯇꯔ ꯔꯟꯖꯟ, ꯑꯩꯈꯣꯏ ꯀꯣꯟꯊꯧꯖꯝ ꯀꯦꯟꯗ꯭ꯔꯒꯤ MLA ꯑꯣꯏꯔꯤ꯫ ꯑꯗꯨꯒ BJPꯒꯤꯁꯨ ꯃꯔꯨ ꯆꯪꯈ꯭ꯔꯕ, ꯄꯨꯔꯥ ꯇ꯭ꯔꯥꯟꯁꯄꯦꯔꯦꯟ ꯑꯣꯏꯔꯕ, ꯑꯗꯩ ꯀꯔꯞꯁꯟ ꯐ꯭ꯔꯤ ꯑꯣꯏꯔꯕ, ꯑꯗꯨꯒꯨꯝꯕ ꯇꯝꯖꯅꯤꯡꯉꯥꯏ ꯑꯣꯏꯔꯕ, ꯁꯅꯥꯒꯤ ꯃꯊꯛꯇ ꯇꯝꯐꯥꯅ ꯇꯤꯜꯂꯕ MLAꯅꯦ ꯑꯃ ꯍꯥꯏꯖꯒꯦ BJPꯒꯤ ꯑꯣꯏꯅ꯫ ꯑꯗꯨꯕꯨ ꯉꯔꯥꯡ ꯃꯥꯅ ꯕꯣꯜꯂꯤ ꯆꯥꯎꯊꯣꯛꯅ ꯃꯥꯒꯤ ꯑꯗꯨꯒꯤ ꯉꯔꯥꯡꯒꯤ ꯃꯥꯒꯤ ꯀꯦꯟꯗ꯭ꯔꯒꯤ, ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯗꯒꯤ ꯀꯩ ꯁꯥꯕꯒ ꯇꯧꯗꯅ ꯁꯪꯒꯥꯕꯗꯒ ꯍꯥꯏꯔꯤꯗꯣ, ꯃꯤꯌꯥꯝ ꯋꯥꯕꯤꯔꯨꯔꯒꯅꯨ꯫ ꯁꯦꯟꯇꯔ ꯂꯩꯉꯥꯛꯀꯤ, BJP ꯂꯩꯉꯥꯛꯀꯤ ꯑꯁꯣꯝꯒꯤ ꯃꯌꯥꯝꯒꯤ ꯃꯣꯏꯒꯤ ꯀꯩꯅꯣꯒꯤ ꯌꯥꯊꯪ ꯃꯇꯨꯡ ꯏꯟꯅ ꯀꯣ, ꯃꯣꯏꯒꯤ ꯑꯩꯈꯣꯏꯅ ꯈꯨꯔꯨꯝꯖꯔꯨꯕ ꯃꯌꯥꯝ, ꯍꯥꯏꯖꯔꯨꯕ ꯃꯈꯣꯡ ꯄꯥꯏꯗꯅ ꯈꯥꯛꯆꯕꯗꯣ, ꯑꯗ ꯑꯩꯈꯣꯏꯒꯤ ꯁꯤꯒꯅꯦꯜ ꯑꯃ ꯄꯤꯔꯛꯑꯦ꯫ ꯀꯩꯅꯣ ꯍꯥꯏꯕꯗꯤ ꯅꯕꯦꯝꯕꯔ ꯑꯩꯈꯣꯏꯒꯤ 15 ꯐꯥꯎ ꯃꯅꯨꯡꯗ ꯑꯩꯈꯣꯏꯒꯤ ꯂꯩꯉꯥꯛ ꯑꯃ, BJP ꯂꯩꯉꯥꯛ ꯁꯦꯝꯃꯤꯅꯤ ꯍꯥꯏꯕꯗꯣ ꯁꯨꯡꯁꯣꯏ ꯁꯣꯏꯗꯅ ꯄꯣꯄꯨꯂꯔ ꯒꯚꯔꯟꯃꯦꯟ ꯂꯩꯔꯅꯤ ꯍꯥꯏꯁꯦ ꯃꯥꯅ ꯂꯥꯎꯊꯣꯛꯑꯦꯕ꯫ ꯑꯗꯣ ꯑꯁꯦꯡꯕ ꯃꯤꯅ ꯉꯥꯡꯗꯕꯅꯤ, ꯑꯆꯨꯝꯕ ꯇꯧꯕꯅꯤ, ꯑꯔꯥꯟꯕ ꯁꯨꯡ ꯇꯧ ꯇꯧꯗ꯭ꯔꯕ ꯃꯤ ꯑꯃꯅ ꯍꯥꯏꯔꯛꯄꯅꯤ꯫ ꯑꯗꯨꯁꯨ ꯏꯟꯐꯣꯔꯃꯦꯁꯟꯅꯤꯀꯣ꯫ ꯑꯗꯨ ꯃꯤꯌꯥꯝꯗ, ꯃꯤꯌꯥꯝꯒꯤ ꯄꯕ꯭ꯂꯤꯛꯇ ꯍꯥꯏꯔꯛꯏꯅꯦꯕ꯫ ꯑꯗꯨ ꯆꯨꯝꯕ ꯑꯣꯏꯁꯅꯨ꯫ ꯆꯨꯝꯍꯟꯅꯤꯡꯉꯤ ꯍꯥꯏꯗꯤ, ꯑꯗꯨꯒ ꯍꯥꯏꯕꯗꯤ ꯑꯩ ꯍꯥꯏꯖꯒꯦ, ꯍꯥꯏꯕꯗꯤ ꯃꯇꯝ ꯑꯃꯗꯤ ꯌꯥꯝ ꯈꯪꯉꯣꯕ꯫ ꯃꯇꯝ ꯑꯃ ꯍꯥꯏꯁꯦ ꯃꯇꯝꯗꯅꯦꯕ, ꯇꯥꯏꯝꯁꯤ ꯁꯤꯗꯅꯦꯕ ꯃꯥꯡꯅꯔꯤꯕ ꯃꯌꯥꯝꯁꯦ꯫ ꯃꯇꯝ ꯑꯁꯦ ꯇꯥꯏꯝ ꯏꯁ ꯃꯅꯤ ꯍꯥꯏꯔꯤꯕꯅꯦꯕꯀꯣ꯫ ꯑꯗꯣ ꯃꯇꯝꯁꯦ ꯀꯌꯥꯝ ꯀꯌꯥꯅꯣ ꯑꯩꯈꯣꯏꯒꯤ BJPꯒꯤ MLA ꯃꯌꯥꯝꯁꯤꯡꯁꯤꯅ ꯃꯥꯡꯍꯟꯗꯅ ꯉꯁꯤ ꯐꯥꯎꯗ ꯑꯩꯈꯣꯏꯒꯤ ꯃꯣꯏꯒꯤ BJPꯒꯤ ꯑꯅꯧꯕ ꯂꯩꯉꯥꯛ ꯑꯃ ꯁꯦꯝꯅꯕꯒꯤꯗꯃꯛꯇ ꯃꯁꯤꯡ ꯆꯞ ꯆꯥꯅ MLA ꯃꯁꯤꯡ ꯆꯥꯅ ꯍꯦꯟꯗꯣꯛꯅ ꯂꯩꯔꯕ, ꯑꯗꯨ BJPꯗꯅ ꯃꯇꯦꯡ ꯄꯥꯡꯕ, NDAꯒꯤ ꯂꯩꯔꯕ ꯃꯇꯦꯡ ꯄꯥꯡꯕ ꯄꯣꯂꯤꯇꯤꯀꯦꯜ ꯄꯥꯔꯇꯤꯁꯨ ꯂꯩꯔꯕ, ꯍꯦꯟꯗꯣꯛꯅ ꯂꯩꯔꯕ ꯃꯌꯥꯝꯗꯨꯅ ꯋꯥꯏ ꯀꯔꯤꯒꯤꯗꯃꯛꯇꯅꯣ ꯂꯩꯉꯥꯛ ꯁꯦꯝꯕ ꯉꯝꯗꯕꯅꯣ? ꯀꯔꯤꯒꯤꯗꯃꯛꯇꯅꯣ ꯑꯣꯅꯔꯦꯕꯜ ꯑꯩꯈꯣꯏꯒꯤ ꯗꯥꯛꯇꯔ ꯔꯟꯖꯟ, ꯅꯣꯏꯒꯤ ꯃꯌꯥꯝ ꯃꯔꯛꯇꯒꯤ ꯆꯤꯐ ꯃꯤꯅꯤꯁꯇꯔ ꯑꯣꯏꯒꯗꯕ ꯂꯨꯆꯤꯡꯕ ꯑꯃ ꯑꯣꯏꯁꯤꯕꯨ ꯈꯟꯕ ꯉꯝꯗ꯭ꯔꯤꯁꯤ ꯀꯔꯤꯒꯤꯅꯣꯕ? ꯅꯣꯏꯗꯨꯕꯨ ꯗꯤꯗꯤꯀꯦꯠ, ꯀꯠꯊꯣꯛꯄ, ꯁꯤꯟꯁꯤꯌꯔꯤꯇꯤ, ꯑꯣꯅꯦꯁꯇꯤ ꯍꯥꯏꯕꯗꯨ ꯀꯔꯤꯝꯇ ꯌꯥꯎꯗꯕ꯭ꯔꯥ ꯍꯥꯏꯕꯒꯤ ꯋꯥꯗꯨ ꯃꯤꯌꯥꯝꯅ ꯍꯪꯉꯦꯕ꯫ ꯑꯩꯅ ꯍꯪꯕ ꯅꯠꯇꯦ꯫ ꯑꯩꯅ ꯍꯪꯕ ꯅꯠꯇꯦꯕ꯫ ꯃꯇꯝ ꯑꯗꯨꯝ ꯍꯪꯉꯤꯁꯤ ꯀꯔꯤꯒꯤꯅꯣꯕ? ꯑꯩ ꯍꯥꯏꯗꯤ ꯅꯣꯏꯗꯤ ꯅꯨꯡꯉꯥꯏꯔꯝꯕ ꯌꯥꯏꯑꯕ꯫ ꯅꯣꯏꯗꯤ ꯃꯣꯟꯇꯦꯛ ꯃꯇꯨꯝꯗ ꯇꯨꯝꯗꯅ, ꯑꯗꯣ ꯑꯩꯈꯣꯏꯒꯤ ꯈꯨꯠꯂꯥꯏ ꯄꯥꯏꯕ ꯁꯦꯀ꯭ꯌꯨꯔꯤꯇꯤꯅ ꯉꯥꯛ ꯁꯦꯟꯗꯅ, ꯑꯩꯗꯤ G ꯀꯣꯇꯥꯒꯣꯔꯤꯅꯤ, Z ꯀꯣꯇꯥꯒꯣꯔꯤꯅꯤ, ꯑꯗꯨꯅꯤ ꯍꯥꯏꯗꯅ ꯅꯣꯏꯗꯤ ꯌꯥꯈꯣꯡ ꯊꯨꯝꯅ ꯆꯥꯔꯝꯕ ꯌꯥꯏꯑꯕ꯫ ꯅꯣꯏ ꯅꯨꯡꯉꯥꯏꯕ ꯌꯥꯏ, ꯅꯣꯏ ꯏꯃꯨꯡ ꯅꯨꯡꯉꯥꯏꯕ ꯌꯥꯏꯕ꯫ ꯑꯗꯨ ꯂꯩꯕꯥꯛ ꯃꯌꯥꯝꯁꯤꯕꯨ ꯅꯣꯏꯅ ꯒꯚꯔꯟꯃꯦꯟ ꯑꯃ ꯁꯦꯝꯕ ꯉꯝꯕꯒꯤ MLA ꯃꯌꯥꯝ ꯂꯩ ꯂꯩꯅ ꯅꯣꯏ ꯈ꯭ꯋꯥꯏ ꯀꯔꯤꯒꯤꯗꯃꯛꯇ ꯁꯦꯝꯗꯕ ꯀꯔꯤꯒꯤꯅꯣꯕ? ꯅꯣꯏ ꯀꯔꯤꯒꯤꯅꯣꯕ? ꯑꯩ ꯍꯥꯏꯗꯤ ꯅꯣꯏꯁꯦ ꯃꯤꯌꯥꯝꯒꯤ ꯃꯤꯍꯨꯠꯅꯦ, ꯅꯣꯏꯅ ꯃꯤꯌꯥꯝꯒꯤ ꯃꯤꯍꯨꯠꯅꯦ, ꯑꯩꯈꯣꯏꯅ ꯚꯣꯠ ꯄꯤꯔ ꯊꯥꯒꯠꯈꯤꯕꯅꯦꯕ꯫ ꯅꯣꯏꯅ ꯚꯣꯠꯀꯤ ꯃꯇꯝꯗ ꯚꯤꯈꯥ ꯅꯤꯖꯔꯤ, ꯚꯣꯠꯀꯤ ꯚꯤꯈꯥ ꯅꯤꯖꯔꯤ, ꯄꯥꯈꯣꯟꯂꯣꯏ ꯑꯣꯏꯖꯒꯦ ꯍꯥꯏꯕꯅꯦꯕ꯫ ꯅꯣꯏ ꯄꯥꯈꯣꯟꯂꯣꯏ ꯑꯣꯏꯔꯤꯕ꯭ꯔꯥ ꯀꯩꯗꯧꯔꯤꯒꯦ ꯍꯥꯏꯕ ꯑꯩꯗꯤ? ꯂꯩꯉꯥꯛ ꯁꯦꯝꯕ ꯉꯝꯕ ꯅꯣꯏ ꯃꯌꯥꯝ ꯂꯩꯕꯒꯤ ꯅꯣꯏ ꯍꯧꯖꯤꯛ ꯐꯥꯎꯕ ꯂꯩꯇꯕ ꯅꯣꯏꯒꯤ ꯃꯇꯝꯗ ꯅꯠꯇ꯭ꯔꯥ ꯂꯩꯕꯥꯛꯁꯦ ꯀꯥꯡꯈꯣꯡ ꯆꯥꯏꯔꯤꯁꯦ? BJPꯒꯤ ꯂꯩꯉꯥꯛ ꯒꯣꯔꯃꯦꯟꯠꯀꯤ ꯃꯇꯝ ꯅꯠꯇ꯭ꯔꯕ? ꯃꯊꯧꯅꯥ ꯂꯩꯕ, ꯑꯗꯒꯤ ꯃꯅꯤꯡ ꯆꯦꯜ ꯂꯩꯕ, ꯃꯔꯩꯕꯥꯛ ꯅꯤꯡꯕ ꯔꯟꯖꯟ ꯍꯣꯏꯒꯤ ꯃꯌꯥꯝꯕ MLA ꯃꯌꯥꯝ ꯄꯨꯝꯅꯃꯛꯀꯤ ꯃꯇꯝ, BJPꯒꯤ ꯃꯇꯝꯗꯨꯗ ꯃꯦ 3ꯗꯒꯤ ꯍꯧꯔꯒ, 23 ꯃꯦ 3ꯗꯒꯤ ꯍꯧꯔꯒ ꯑꯗꯨꯗꯒꯤ ꯆꯨꯔꯆꯥꯟꯄꯨꯔ ꯏꯄꯤꯁꯦꯟꯇꯔ ꯍꯧꯔꯀꯥꯟꯗ ꯅꯣꯏꯒꯤ ꯃꯃꯥꯡꯗ ꯁꯦꯀ꯭ꯌꯨꯔꯤꯇꯤ ꯃꯃꯥꯡꯗ ꯃꯩ ꯊꯥꯔꯒ ꯇꯥꯟꯊꯣꯛꯈ꯭ꯔꯒ ꯑꯗꯨꯒꯤ ꯍꯧꯈꯤꯕ ꯅꯠꯇ꯭ꯔꯕ? ꯅꯣꯏꯅ ꯑꯗꯨꯗ ꯀꯩꯗꯧꯕ ꯉꯝꯈꯤꯒꯦꯕ? ꯂꯩꯉꯥꯛ ꯄꯥꯏꯔꯤꯕꯅꯤ, ꯍꯣꯝ ꯄꯥꯏꯔꯤꯕꯅꯤ, ꯍꯥ? ꯂꯣꯏ ꯌꯨꯅꯤꯐꯥꯏꯠ ꯀꯃꯥꯟ ꯄꯥꯏꯔꯤꯕꯅꯤ꯫ ꯂꯣꯏ ꯑꯗꯨ ꯅꯣꯏꯅ ꯀꯔꯤ ꯉꯝꯈꯤꯒꯦꯕ? ꯑꯗꯨ ꯅꯣꯏꯅ ꯂꯩꯉꯥꯛ ꯁꯦꯝꯕ ꯁꯦꯝꯕ ꯃꯤꯌꯥꯝꯁꯤ ꯐꯥꯒꯤ ꯇꯧꯍꯟꯂꯣ, ꯗꯁꯕꯤꯟ ꯂꯣ꯫ ꯍꯌꯦꯡ ꯁꯦꯝꯕꯅꯤ ꯍꯥꯏ, ꯑꯗꯨ ꯇꯧꯏ ꯍꯥꯏ꯫ ꯗꯤꯜꯂꯤꯗ ꯅꯣꯏ ꯆꯠꯂꯨꯔꯦ, ꯎꯅꯔꯦ ꯍꯥꯏꯔꯒꯅ ꯄ꯭ꯔꯥꯏꯝ ꯃꯤꯅꯤꯁꯇꯔ ꯄꯨꯛꯆꯦꯜ ꯆꯥꯎꯈ꯭ꯔꯕ ꯑꯗꯨ ꯄ꯭ꯔꯥꯏꯝ ꯃꯤꯅꯤꯁꯇꯔꯗꯨꯅ ꯅꯣꯏ ꯂꯥꯛꯑꯦ, ꯏꯆꯥꯁꯤꯡ ꯂꯥꯛꯑꯦ, ꯑꯩꯒꯤ ꯃꯌꯥꯝ ꯂꯥꯛꯑꯦ ꯍꯥꯏꯔꯒ ꯅꯣꯏ ꯎꯅꯔꯒ ꯂꯩꯉꯥꯛ ꯁꯦꯝꯕꯒꯤ ꯃꯇꯝ ꯎꯅꯔꯒ ꯅꯣꯏ ꯍꯥꯏꯕ ꯉꯝꯕ꯭ꯔꯣ? ꯌꯨꯅꯤꯌꯟ ꯃꯤꯅꯤꯁꯇꯔ ꯑꯃꯤꯠ ꯁꯥꯍ ꯎꯅꯔꯛꯄ꯭ꯔꯣ? ꯔꯥꯖꯅꯥꯊ ꯎꯅꯔꯛꯄ꯭ꯔꯣ? BJPꯒꯤ ꯄ꯭ꯔꯁꯤꯗꯦꯟ, ꯅꯦꯁꯅꯦꯜ ꯄ꯭ꯔꯁꯤꯗꯦꯟ JP ꯅꯗꯥ ꯎꯅꯔꯒ ꯅꯣꯏ ꯇꯧꯔꯛꯄ꯭ꯔꯣ? ꯅꯣꯏ ꯎꯅꯕ ꯉꯝꯗꯦꯕ ꯅꯣꯏ꯫ ꯎꯅꯕ ꯉꯝꯗ ꯅꯣꯏ ꯂꯥꯛꯑꯒ ꯀꯅꯥ ꯎꯅꯩ? ꯅꯣꯔꯠ ꯏꯁ ꯏꯟꯆꯥꯔꯖ ꯑꯣꯏꯕ ꯁꯝꯕꯤꯠ ꯄꯇ꯭ꯔꯥꯏꯗꯣ ꯃꯥ ꯎꯅꯔꯀꯥꯟꯗ ꯁꯝꯕꯤꯠ ꯄꯇ꯭ꯔꯅ, "ꯑꯣ, ꯑꯣꯛꯇꯣꯕꯔ, ꯀꯩꯅꯣ, ꯁꯣꯔꯤ, ꯅꯕꯦꯝꯕꯔ 15 ꯐꯥꯎꯗ ꯂꯩꯉꯥꯛ ꯁꯦꯝꯃꯅꯤ" ꯍꯥꯏ꯫ ꯑꯗ ꯍꯥꯏꯔꯦ ꯅꯣꯏꯅ ꯑꯦꯌꯥꯔꯄꯣꯔꯠꯇꯅꯤꯅꯦ ꯄꯥꯎꯃꯤꯁꯤꯡꯅ ꯃꯣꯏꯅ ꯇꯝꯃꯤꯗꯣ ꯑꯃꯒ ꯑꯃꯒ ꯅꯣꯛꯇꯅ, ꯍꯥ? ꯑꯗꯣ ꯉꯁꯤ ꯐꯥꯎꯗ ꯅꯣꯏꯅ ꯅꯣꯏ ꯄꯨꯟꯁꯤꯟꯕꯒꯤ ꯁꯥꯏꯟꯗꯣ ꯑꯝꯇ ꯎꯍꯜꯂꯣꯕ꯫ ꯀꯌꯥꯝ MLA ꯑꯣꯏꯕꯒꯤ ꯃꯟꯇ꯭ꯔꯤ ꯀꯌꯥꯝ ꯅꯨꯡꯉꯥꯏꯖꯥꯠꯂꯣ? ꯌꯥꯝ ꯅꯨꯡꯉꯥꯏꯕꯗ ꯂꯥꯛꯑꯕ ꯑꯩ ꯍꯥꯏꯕꯗꯤ꯫ ꯏꯔꯩꯕꯥꯛ ꯀꯟꯕꯁꯤꯅ ꯀꯩꯒꯤꯅꯣ ꯇꯨꯡ ꯊꯝꯃꯤꯅꯣꯕ? ꯅꯣꯏ ꯑꯃꯠꯇ ꯂꯩ ꯂꯩꯅ ꯅꯣꯏ ꯆꯞ ꯆꯞ ꯄꯨꯟꯁꯤꯜꯂꯀꯥꯟꯗ ꯅꯣꯏ ꯆꯤꯡ ꯈꯜꯂꯣ꯫ ꯃꯤꯑꯣꯏꯕ ꯃꯐꯝꯗ ꯀꯣꯛ ꯌꯥꯎꯗ꯭ꯔꯗꯤ ꯌꯥꯔꯣꯏ, ꯌꯥꯕ꯭ꯔꯥ? ꯑꯦꯔꯣꯄ꯭ꯂꯦꯟ ꯄꯥꯏ ꯏꯟꯖꯤꯟꯅ ꯑꯗꯩ ꯄꯥꯏꯔꯤꯅ ꯅꯠꯇ꯭ꯔꯥ? ꯍꯥ? ꯃꯀꯣꯛꯇꯗꯤ ꯌꯥꯎꯗ ꯌꯥꯔꯣꯏꯕ ꯁꯦ꯫ ꯇ꯭ꯔꯦꯟ ꯊꯧꯔꯤꯁꯦ ꯃꯀꯣꯛ ꯌꯥꯎꯔꯣꯏꯕ꯫ ꯃꯀꯣꯛꯇꯣ ꯑꯃ ꯈꯜꯂꯣꯕ꯫ ꯂꯨꯆꯤꯡꯕ ꯑꯃ ꯈꯜꯂꯣꯕ, ꯂꯨꯆꯤꯡꯕ ꯀꯠꯊꯣꯛꯄ꯫ ꯑꯩꯅ ꯀꯩꯅꯣ, ꯆꯤꯐ ꯃꯤꯅꯤꯁꯇꯔ ꯑꯣꯏꯔꯤ ꯃꯇꯝꯗ ꯑꯩ ꯁꯦꯟ ꯇꯥꯟꯁꯤꯜꯂꯣꯏꯀꯣ, ꯑꯩ ꯏꯆꯥ ꯏꯁꯨ ꯅꯨꯡꯉꯥꯏꯅ ꯍꯣꯠꯅꯔꯣꯏ, ꯑꯩ ꯀꯔꯞꯁꯟ ꯇꯧꯔꯣꯏ, ꯂꯩꯕꯥꯛꯀꯤ ꯈꯟꯒꯅꯤ ꯍꯥꯏꯕ ꯅꯣꯏ ꯑꯁꯦꯡꯕ ꯅꯣꯏ ꯃꯌꯥꯝꯗꯨꯒꯤ ꯑꯃ, ꯅꯣꯏ ꯇꯨꯜꯁꯤ ꯃꯅꯥ ꯑꯗꯩ ꯍꯥꯏꯗꯣꯛꯇꯅ, ꯑꯗꯩ ꯑꯩꯈꯣꯏ ꯂꯥꯡꯊꯩ ꯇꯥꯏ ꯇꯧꯔꯒ ꯅꯣꯏ ꯑꯃ ꯈꯜꯂꯣꯕ꯫ ꯑꯗꯩ ꯑꯣꯏꯗꯧ ꯅꯨꯄꯥꯗꯨꯁꯨ ꯑꯩ ꯀꯠꯊꯣꯛꯇꯅ ꯂꯩꯕꯥꯛꯀꯤꯅꯤ ꯑꯩ ꯍꯥꯏꯅ ꯈꯜꯂꯒ ꯑꯃ ꯄꯨꯊꯣꯛꯄ ꯉꯝꯃꯣꯕ꯫ ꯆꯤꯐ ꯃꯤꯅꯤꯁꯇꯔ ꯑꯍꯨꯝ ꯃꯔꯤ ꯑꯣꯏꯔꯦ, ꯃꯉꯥꯕꯨ ꯂꯩꯌꯦ ꯀꯥꯏ ꯃꯣꯏ ꯃꯁꯦꯟ꯫ ꯑꯩꯈꯣꯏ ꯃꯅꯤꯄꯨꯔ ꯃꯤꯌꯥꯝ ꯌꯥꯝ ꯐꯩꯅꯦ꯫ ꯃꯣꯏꯗ ꯍꯧꯖꯤꯛ ꯀꯩꯝ ꯇꯧꯗꯦꯕ ꯍꯥꯏꯁꯦ꯫ ꯃꯅꯤꯄꯨꯔ ꯃꯤꯌꯥꯝꯒꯤ ꯃꯃꯥꯡ ꯃꯣꯏꯕꯨ ꯚꯣꯠ ꯄꯤ ꯀꯥꯔꯤꯕ ꯃꯌꯥꯝ ꯃꯃꯥꯡꯗ ꯃꯣꯏꯅ ꯇꯧꯅꯤꯡ ꯇꯧꯅꯤꯡ ꯃꯣꯏ ꯁꯨꯝ ꯇꯧꯔꯛꯄ ꯃꯇꯝꯗ ꯑꯩꯈꯣꯏ ꯇꯨꯃꯤꯟꯅ ꯂꯩꯕ ꯂꯩꯔꯤꯕ꯫ ꯁꯤ ꯑꯗꯨꯅꯗꯤ ꯑꯩ ꯍꯥꯏꯅ ꯂꯩꯉꯥꯛ ꯁꯦꯝꯕꯤꯅꯤ ꯍꯥꯏꯗꯣ ꯁꯦꯝꯕꯤꯔꯣ꯫ ꯁꯦꯝꯕꯤꯔꯣ꯫ ꯑꯗꯨ ꯏꯍꯥꯟ ꯁꯦꯝꯕꯤꯔꯗꯤ ꯍꯧꯖꯤꯛ ꯌꯦꯡꯉꯨꯅ ꯑꯩꯈꯣꯏꯒꯤ MLA ꯃꯁꯤꯡ ꯁꯤ ꯂꯩꯔꯦꯀꯣ, ꯆꯞ ꯆꯞ ꯎꯠꯂꯅꯤ꯫ ꯑꯩꯈꯣꯏ ꯂꯤꯗꯔ ꯑꯃ ꯁꯤ ꯂꯩꯔꯦ ꯍꯥꯏꯔꯒ ꯒꯕꯔꯅꯔ ꯆꯪꯉꯒ ꯀ꯭ꯂꯦꯝ ꯇꯧꯔ ꯂꯣꯏꯔꯦ꯫ ꯍꯥ? ꯃꯇꯝꯗꯨꯗ PR ꯂꯧꯊꯣꯛꯑꯅꯤ, ꯑꯦꯁꯦꯝꯕ꯭ꯂꯤ ꯁꯁꯄꯦꯟꯁꯟ ꯇꯧꯕ ꯋꯥꯗꯅꯤ, ꯅꯠꯇ꯭ꯔꯥ? ꯑꯗꯨ ꯍꯤꯡꯉꯦ, ꯂꯩꯉꯥꯛ ꯁꯦꯝꯃꯦꯅꯦ꯫ ꯑꯗꯨ ꯉꯝꯕ꯭ꯔꯕ ꯍꯥꯏꯁꯦ? ꯑꯗꯨ ꯑꯃꯗꯒꯗꯤ ꯑꯃꯅ ꯑꯃ ꯍꯥꯏ, ꯑꯃꯅ ꯑꯃ ꯍꯥꯏ, ꯑꯃꯅ ꯑꯃ ꯍꯥꯏ, ꯑꯃ ꯁꯨꯝ ꯂꯩꯔꯦꯕ꯫ ꯑꯗꯣ ꯃꯤꯌꯥꯝꯅ ꯅꯣꯏ ꯈꯪꯉꯦꯕ, ꯅꯁꯛꯁꯨ ꯈꯪꯉꯤ, ꯅꯃꯤꯡꯁꯨ ꯈꯪꯉꯤ, ꯅꯕꯨꯛꯆꯦꯜꯁꯨ ꯈꯪꯉꯤ, ꯅꯣꯏ ꯀꯅꯥꯅꯣ ꯍꯥꯏꯕ ꯈꯪꯉꯦꯕ꯫ ꯑꯗꯣ ꯉꯔꯥꯡꯗꯤ ꯑꯩꯈꯣꯏꯒꯤ ꯌꯥꯝꯅ ꯇꯝꯐꯥ ꯁꯅꯥꯒꯤ ꯃꯊꯛꯇ ꯇꯝꯐꯥꯅ ꯊꯤꯜꯂꯕ, ꯄꯨꯛꯆꯦꯜ ꯁꯦꯡꯈ꯭ꯔꯕ, ꯀꯔꯞꯁꯟ ꯐ꯭ꯔꯤ, ꯑꯣꯅꯦꯁꯇꯤ ꯀꯣ, ꯗꯦꯗꯤꯀꯦꯠ, ꯁꯤꯟꯁꯤꯔꯤꯇꯤ, ꯅꯦꯁꯅꯦꯂꯤꯖꯝ ꯌꯨꯝꯐꯝ ꯑꯣꯏꯔꯕ ꯑꯗꯨꯒꯨꯝꯕ ꯅꯍꯥ ꯑꯣꯏꯔꯕ ꯑꯩꯈꯣꯏꯒꯤ ꯏꯅꯥꯎ, ꯑꯩꯈꯣꯏꯒꯤ ꯀꯩꯅꯣ, ꯗꯥꯛꯇꯔ ꯔꯟꯖꯟꯅ ꯃꯥꯅ ꯃꯣꯏꯒꯤ ꯊꯧꯔꯝ ꯍꯧꯗꯣꯛꯄꯒꯤ ꯃꯩꯔꯥꯒ ꯆꯨꯈꯠꯂꯒꯅꯤꯀꯣ, ꯃꯩꯔꯥꯒ ꯆꯨꯈꯠꯂꯒ ꯃꯥꯅ ꯑꯩꯈꯣꯏꯒꯤ ꯑꯅꯧꯕ ꯂꯩꯉꯥꯛ ꯂꯥꯛꯑꯅꯤ ꯍꯥꯏꯕ ꯍꯥꯟꯅ ꯐꯣꯡꯗꯣꯛꯈꯤꯕꯗꯣ ꯆꯨꯝꯍꯟꯕꯤꯌꯨ, ꯆꯨꯝꯍꯟꯕꯤꯌꯨꯀꯣ꯫ ꯅꯤꯡꯊꯧꯅ ꯉꯥꯡꯕ ꯋꯥ ꯂꯩꯕꯥꯛ ꯃꯈꯥ ꯇꯥꯍꯩꯗꯦ, ꯊꯛꯇ ꯀꯥꯍꯩꯗꯦ ꯍꯥꯏꯕꯗꯣ, ꯑꯗꯣ ꯅꯣꯏꯅ ꯃꯤꯌꯥꯝꯒꯤ ꯃꯤꯍꯨꯠꯅ ꯉꯥꯡꯈꯤꯕ ꯋꯥꯁꯤꯡꯗꯣ ꯂꯩꯕꯥꯛ ꯃꯈꯥ ꯑꯝꯇ ꯇꯥꯍꯟꯕꯤꯒꯅꯨ꯫ ꯅꯈꯣꯡ ꯍꯥꯝꯖꯒꯦ, ꯅꯍꯣꯡ ꯁꯥꯔ ꯄꯣꯖꯒꯦ, ꯁꯦꯕꯥ ꯇꯧꯖꯒꯦ, ꯑꯐꯕ ꯃꯤꯌꯥꯝꯒꯤ ꯃꯤꯍꯨꯠ ꯑꯃꯠꯇ ꯑꯣꯏꯕꯤꯌꯨ꯫ ꯑꯗꯨꯅ ꯑꯩꯈꯣꯏ ꯃꯌꯥꯝ ꯄꯨꯝꯅꯃꯛꯁꯤꯕꯨꯅꯦ, ꯅꯣꯏ ꯃꯌꯥꯝ ꯂꯩ ꯂꯩ, ꯅꯣꯏ ꯃꯌꯥꯝ ꯅꯣꯏꯅ ꯂꯩꯉꯥꯛ ꯁꯦꯝꯕ ꯂꯩ, ꯅꯣꯏꯅ ꯃꯥꯡꯅꯗ ꯅꯠꯇ꯭ꯔꯣ? ꯀꯨꯀꯤꯒꯤ MLA 10 ꯃꯣꯏꯒꯤ ꯃꯟꯇ꯭ꯔꯤꯁꯨ ꯌꯥꯎꯔꯝꯕ ꯃꯣꯏ ꯃꯌꯥꯝꯅ ꯂꯩꯕꯥꯛ ꯊꯨꯒꯥꯏꯅ ꯀꯣꯏꯆꯦꯟ ꯆꯦꯟꯗ ꯂꯩꯕ ꯃꯇꯝꯗ, ꯂꯩꯕꯥꯛ ꯊꯨꯒꯥꯏꯅ separate administration form of Union Territory, ꯃꯅꯤꯄꯨꯔꯒꯤ ꯑꯄꯨꯟꯕ ꯁꯔꯨꯛ ꯊꯨꯒꯥꯏꯅ ꯁꯦꯝꯅꯤ ꯍꯥꯏꯅ ꯗꯦꯜꯂꯤ ꯆꯪꯗꯅ ꯙꯔꯅꯥ ꯇꯧꯅ ꯑꯃ ꯇꯧꯕ ꯇꯧꯕ ꯃꯇꯝꯗ ꯅꯣꯏꯅ ꯀꯅꯥ ꯀꯔꯤ ꯍꯥꯏꯕ ꯉꯝꯃꯤꯒꯦꯕ? ꯂꯩꯉꯥꯛ ꯁꯦꯝꯕ ꯃꯇꯝꯗꯗꯤ ꯃꯣꯏ ꯌꯥꯎꯔꯣꯏꯗꯣꯔꯤꯕ꯭ꯔꯣ? ꯃꯣꯏ ꯌꯥꯅꯔꯕ꯭ꯔꯣ? ꯍꯥ? ꯃꯣꯏ ꯌꯥꯅꯕ ꯄꯨꯔꯛꯑꯕ꯭ꯔꯥ? ꯄꯨꯟꯅ ꯐꯝꯃꯤꯟꯅꯔꯒꯅ ꯄꯥꯁ ꯏꯁ ꯄꯥꯁ, ꯍꯧꯈꯤꯕꯗꯨ ꯀꯥꯎꯊꯣꯛꯑꯁꯤ꯫ ꯐ꯭ꯌꯨꯆꯔ ꯏꯁ ꯗ ꯀꯩꯅꯣ, ꯚꯦꯔꯤ ꯏꯝꯄꯣꯔꯇꯦꯟ ꯀꯣ꯫ ꯇꯨꯡ ꯍꯥꯏꯕꯁꯤꯅ ꯌꯥꯝ ꯑꯣꯏ꯫ ꯑꯗꯨ ꯅꯣꯏ ꯄꯨꯟꯁꯤꯟꯕ ꯉꯝꯃꯕ꯭ꯔꯥ? ꯑꯗꯨꯒꯤ ꯄꯣꯂꯤꯇꯤꯀꯦꯜ ꯑꯣꯏꯕ ꯀꯥꯡꯂꯨꯞꯀꯤ ꯅꯨꯡꯁꯤꯅꯕꯒꯤ ꯃꯔꯤꯗꯨ ꯂꯤꯄꯨꯟꯅ ꯀꯌꯥꯝ ꯄꯨꯟꯕ ꯉꯝꯕꯒꯦ ꯑꯗꯨꯗ ꯂꯩꯔꯤ꯫ ꯀꯅꯥꯅ ꯃꯥꯡꯖꯤꯟ ꯊꯥꯅ ꯑꯗꯨꯗ ꯊꯧꯗꯥꯡ ꯂꯧꯔꯤ? ꯇꯥꯛꯄꯤꯌꯣ꯫ ꯑꯩꯈꯣꯏ ꯈꯪꯖꯒꯦ, ꯏꯖꯒꯦ, ꯍꯦꯗꯂꯥꯏꯟꯗ ꯐꯣꯇꯣ ꯍꯥꯞꯆꯒꯦ ꯆꯥꯎꯅ꯫ ꯑꯗꯨ ꯁꯤ ꯀꯅꯥꯅ ꯇꯧꯕꯤꯔꯤꯒꯦꯕ? ꯃꯅꯤꯄꯨꯔ ꯊꯨꯒꯥꯏꯅꯕ ꯍꯣꯠꯅꯔꯤꯕ, ꯑꯩꯈꯣꯏꯒꯤ ꯑꯐꯣꯡꯕ ꯑꯣꯏꯅ ꯊꯨꯒꯥꯏꯅꯕ ꯍꯣꯠꯅꯔꯤꯕ ꯀꯨꯀꯤꯒꯤ ꯃꯣꯏ ꯃꯁꯦꯟ ꯌꯥꯎꯃꯤꯟꯅꯔ ꯃꯟꯇ꯭ꯔꯤ ꯑꯣꯏꯔꯝꯃꯤꯕ, ꯑꯗꯨ ꯑꯣꯏꯔꯤꯕ ꯃꯣꯏ ꯃꯌꯥꯝꯅ ꯀꯣꯏꯆꯦꯟ ꯆꯦꯟꯗꯅ ꯍꯣꯠꯅꯔꯤꯕꯁꯤꯐꯥꯎꯗ, ꯑꯦꯁꯦꯝꯕ꯭ꯂꯤ ꯐꯥꯎꯗ ꯃꯣꯏ ꯇꯣꯂꯣꯞ ꯆꯥ ꯂꯩꯔꯤꯕꯅꯤ ꯀꯨꯀꯤ ꯃꯌꯥꯝꯗꯣ꯫ ꯁꯤꯐꯥꯎ ꯂꯥꯛꯏꯁꯤꯗꯕ ꯃꯣꯏꯅ ꯂꯥꯛꯑꯒ ꯑꯦꯁꯦꯝꯕ꯭ꯂꯤꯁꯤꯗ ꯐꯝꯃꯒ ꯃꯌꯥꯝ ꯌꯥꯎꯕ ꯉꯝꯗꯣꯔꯤꯕ꯭ꯔꯥ? ꯑꯗꯨꯒꯤ ꯂꯝꯕꯤꯗꯨ ꯐꯖꯅ ꯐꯥꯔ ꯀꯅꯥ ꯇꯧꯔꯒꯦ? ꯅꯨꯡꯁꯤꯅꯕ ꯍꯥꯟꯅ ꯅꯠꯇ꯭ꯔꯥ? ꯁꯤꯐꯥꯎꯗ ꯚꯥꯔꯠ ꯂꯩꯉꯥꯛꯅ ꯇꯧꯕꯤꯗꯅ ꯂꯩꯌꯦꯕ꯫ ꯅꯍꯥꯟ prime minister, honourable prime minister Narendra ꯃꯣꯗꯤꯅ ꯀꯔꯤꯒꯤꯅꯣ ꯀꯨꯀꯤ MLA ꯅꯣꯏ ꯃꯌꯥꯝꯅ ꯑꯗꯨꯗ ꯊꯨꯒꯥꯏꯅ ꯍꯥꯏꯔꯤꯁꯣ? ꯃꯅꯤꯄꯨꯔ ꯊꯨꯒꯥꯏ ꯌꯥꯕ꯭ꯔꯣ? ꯃꯅꯤꯄꯨꯔ ꯍꯥꯏꯕꯁꯤ ꯚꯥꯔꯠꯀꯤ ꯅꯤꯡꯈꯥ ꯇꯝꯕ ꯂꯩꯕꯥꯛ ꯑꯃ ꯑꯣꯏꯔꯝꯃꯤꯅꯦ꯫ ꯑꯩꯈꯣꯏꯗ ꯁꯤꯗ ꯃꯔꯖꯔ ꯑꯦꯒ꯭ꯔꯤꯃꯦꯟ ꯇꯧꯅ ꯄꯨꯟꯈꯤꯕ ꯋꯥꯗꯅꯦ꯫ ꯚꯥꯔꯠ ꯊꯨꯒꯥꯏꯕ ꯍꯥꯏꯕ, ꯃꯅꯤꯄꯨꯔ ꯊꯨꯒꯥꯏꯕ, ꯚꯥꯔꯠ ꯊꯨꯒꯥꯏꯕ ꯆꯞ ꯃꯥꯟꯅꯩ꯫ ꯌꯥꯔꯣꯏ꯫ BJPꯒꯤ ꯑꯩꯈꯣꯏꯒꯤ ꯆꯠꯅ ꯄꯊꯥꯞ ꯐꯖꯔꯕ ꯑꯩꯈꯣꯏꯒꯤ ꯂꯩꯔꯤꯕ ꯚꯥꯔꯠ ꯁꯪꯕꯤꯙꯥꯟ ꯀꯩꯅꯣ ꯈꯪꯗꯕ꯭ꯔꯥ? ꯍꯥꯏꯗꯅ JP ꯅꯗꯥꯒ ꯑꯃꯨꯛ ꯋꯥꯔꯛꯑꯣꯕ, ꯇꯧꯁꯤꯜꯂꯣꯕ꯫ ꯃꯥꯒꯤ ꯃꯄꯨ ꯂꯩ, ꯑꯗꯒꯤ ꯑꯩꯈꯣꯏꯒꯤ ꯂꯨꯆꯤꯡꯕ ꯂꯩ ꯍꯥꯏꯕ ꯎꯠꯂꯣꯕ꯫ ꯁꯣꯔꯤ, ꯑꯗꯨꯁꯨ ꯇꯧꯕꯤꯗꯅ ꯃꯣꯏꯅ ꯂꯩꯉꯥꯛ ꯁꯦꯝꯃꯤ, ꯂꯩꯉꯥꯛ ꯁꯦꯝꯅꯦꯅ꯫ ꯑꯗꯣ ꯈ꯭ꯋꯥꯏ ꯂꯨꯔꯤꯁꯦ ꯀꯔꯤꯅꯣ ꯍꯥꯏꯕꯗ, ꯃꯅꯤꯄꯨꯔ ꯂꯩꯕ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝꯒꯤ ꯇꯨꯝꯃꯗꯕ ꯃꯪ ꯃꯪ ꯃꯪꯕ꯭ꯔꯥ ꯑꯩ ꯍꯥꯏꯕꯗꯣ, ꯏꯪꯂꯤꯁꯇ ꯃꯪ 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 ꯉꯥꯛꯇ ꯑꯣꯏꯔꯕ, ꯃꯩꯔꯥ ꯅꯤꯡꯕ ꯉꯥꯛꯇ ꯂꯩꯔꯕ꯫ ꯑꯗꯨ ꯃꯌꯥꯝꯁꯤꯅ ꯑꯩꯈꯣꯏꯒꯤ ꯃꯤꯌꯥꯝꯒꯤ ꯃꯤꯍꯨꯠ ꯑꯣꯏꯔꯤꯕꯁꯤꯡꯁꯦ ꯁꯨꯃꯥꯏꯅ ꯑꯩꯈꯣꯏꯕꯨ ꯂꯥꯛꯅꯗꯅ ꯂꯩꯉꯥꯛ ꯁꯦꯝꯕ ꯉꯝꯗ ꯂꯩꯕꯗ ꯇꯨꯃꯤꯟꯅ ꯍꯧꯖꯤꯛ ꯂꯩꯕ ꯉꯝꯃꯦꯕ꯫ ꯑꯗꯨꯅ ꯏꯃꯥ ꯑꯣꯏꯕꯤ ꯅꯨꯄꯤꯁꯤꯡ ꯑꯣꯏꯔꯒꯁꯨ ꯑꯍꯨꯝꯁꯨꯕ ꯅꯨꯄꯤꯔꯥꯟ ꯊꯣꯛꯄꯤꯔꯛꯑꯣ꯫ ꯃꯔꯩꯕꯥꯛ ꯃꯅꯤꯄꯨꯔ ꯀꯟꯅꯕꯗ ꯑꯩ ꯍꯥꯏꯁꯤꯀꯣ, ꯚꯥꯔꯠ ꯀꯟꯅꯕ ꯑꯩꯈꯣꯏ ꯊꯣꯛꯄꯤꯔꯛꯑꯣꯕ꯫ ꯑꯩꯈꯣꯏ ꯇꯨꯃꯤꯟ ꯇꯨꯃꯤꯟꯅ ꯑꯩꯈꯣꯏꯒꯤ ꯁꯨꯃꯥꯏꯅ ꯑꯩꯈꯣꯏ ꯅꯨꯡꯄꯥꯛꯅ ꯅꯜꯂꯕ ꯅꯤꯡꯊꯧꯗꯨꯅ ꯑꯩꯈꯣꯏ ꯀꯌꯥꯝ ꯀꯨꯏꯅ ꯂꯩꯈꯤꯁꯤꯒꯦ? ꯍꯥ? ꯏꯔꯝꯗꯝꯗ ꯆꯠꯄ ꯉꯝꯗꯅ ꯑꯩꯈꯣꯏ ꯀꯌꯥꯝ ꯀꯨꯏꯅ ꯑꯩꯈꯣꯏꯒꯤ ꯂꯩꯈꯤꯁꯤꯒꯦꯕ? ꯁꯤꯗꯤ ꯑꯩꯈꯣꯏꯅ ꯍꯥꯏꯖꯔꯦ꯫ ꯑꯗꯨꯅ ꯍꯥꯏꯗꯤ ꯃꯌꯥꯝꯅ ꯐꯪꯁꯟ ꯑꯃ ꯊꯣꯛꯂꯒ ꯋꯥ ꯑꯃ ꯉꯥꯡꯗ ꯌꯥꯗꯦ ꯍꯥꯏꯔ ꯀꯥꯟꯗ, ꯑꯁ, ꯂꯩꯉꯥꯛ ꯁꯦꯝꯃꯅꯤꯅ ꯍꯥꯏꯕ꯫ ꯑꯗꯨꯕꯨ ꯑꯩꯈꯣꯏꯒꯤ ꯀꯩꯅꯣꯗꯤ, ꯑꯩꯈꯣꯏꯒꯤ ꯑꯣꯅꯔꯦꯕꯜ ꯑꯩꯈꯣꯏꯒꯤ ꯔꯟꯖꯟꯗꯤꯀꯣ, ꯌꯥꯝ ꯂꯥꯏꯔꯤꯛ ꯂꯥꯏꯁꯨ ꯍꯩꯕ ꯗꯥꯛꯇꯔꯅꯤ꯫ ꯌꯥꯝꯅ ꯆꯨꯝꯃꯤꯒꯤ ꯁꯤꯟꯁꯤꯌꯔꯤꯇꯤꯒꯤ, ꯑꯣꯅꯦꯁꯇꯤ, ꯗꯤꯗꯤꯀꯦꯠ ꯀꯣ, ꯑꯁ, ꯅꯦꯁꯅꯦꯂꯤꯖꯝ ꯌꯣꯝꯃꯒ ꯇꯥꯁꯤꯜꯂꯒ ꯂꯩꯔꯕ ꯃꯤ ꯑꯃꯅꯦꯕ꯫ ꯑꯗꯣ ꯃꯥꯒꯨꯝꯕ ꯑꯃꯅ ꯑꯩꯈꯣꯏꯒꯤ ꯍꯥꯏꯔꯛꯄ ꯀꯥꯏꯁꯤꯗꯤ ꯑꯩ ꯌꯥꯝ ꯅꯨꯡꯁꯤ꯫ ꯃꯄꯣꯛ ꯈꯨꯗꯤꯡꯒꯤ ꯃꯟꯇ꯭ꯔꯤ ꯑꯣꯏꯕꯤꯌꯨꯀꯣ, ꯑꯗꯨꯝ ꯀꯥꯕꯤꯔꯛꯎ꯫ ꯑꯗꯣ ꯑꯗꯣꯝꯅ ꯉꯥꯡꯕ ꯋꯥꯗꯣ ꯑꯝꯇ ꯆꯨꯝꯍꯟꯕꯤꯌꯨ꯫ ꯑꯗꯣꯝꯅ ꯉꯥꯡꯕ ꯋꯥꯗꯣ ꯂꯥꯜꯂꯦ ꯍꯥꯏꯕꯗꯨꯗꯤ ꯑꯣꯏꯍꯟꯒꯨꯝꯁꯤ꯫ ꯑꯗꯣ ꯃꯅꯤꯄꯨꯔ ꯃꯤꯌꯥꯝꯁꯦ ꯀꯨꯏꯔꯦ, ꯅꯣꯏꯒꯤ ꯂꯩ ꯃꯌꯥꯡ ꯃꯤꯍꯨꯠ ꯂꯩꯔꯦꯅ ꯑꯣꯠꯇꯅ ꯈꯣꯠꯇꯅ ꯂꯩꯔꯤꯕ ꯃꯩꯔꯩꯕꯥꯛꯁꯤꯗ ꯀꯥꯡꯈꯣꯡ ꯆꯥꯏ ꯂꯩꯔꯤꯕꯁꯦ ꯇꯧꯕꯤꯒꯅꯨ꯫ ꯑꯗꯨꯅ ꯃꯤꯌꯥꯝꯒꯤ ꯃꯤꯍꯨꯠ ꯑꯣꯏꯔꯒꯗꯤ ꯃꯩꯔꯩꯕꯥꯛ ꯅꯨꯡꯁꯤꯕ, ꯃꯩꯔꯩꯕꯥꯛ ꯅꯨꯡꯁꯤꯕ ꯑꯣꯏꯕꯤꯌꯨ꯫ ꯃꯩꯔꯩꯕꯥꯛ ꯅꯨꯡꯁꯤꯕꯗꯅ ꯃꯤꯌꯥꯝ ꯌꯥꯎꯖꯗꯦꯀꯣ꯫ ꯂꯩꯕꯥꯛ ꯅꯨꯡꯁꯤꯕ ꯃꯤꯌꯥꯝ ꯌꯥꯎꯖꯕꯗꯒꯤ ꯇꯧꯔꯤꯁꯤꯀꯣ꯫ ꯃꯤꯌꯥꯝ ꯂꯩꯕꯗꯒꯤꯀꯣ ꯂꯩꯉꯥꯛ ꯂꯩꯔꯤꯁꯦ꯫ ꯃꯤꯌꯥꯝ ꯂꯩꯅꯀꯣ ꯅꯣꯏꯅ ꯚꯣꯠ ꯄꯤꯔ ꯀꯥꯍꯜꯂꯤꯁꯦ꯫ ꯃꯁꯤ ꯈꯟꯕꯤꯌꯨ ꯍꯥꯏꯕꯁꯦ ꯑꯩ ꯊꯝꯖꯒꯦ꯫ ꯌꯥꯝꯅ ꯌꯥꯝꯅ ꯃꯔꯤꯛ ꯆꯨꯝꯕ ꯋꯥꯐꯝꯅꯤ ꯑꯣꯖꯥꯅ ꯊꯝꯕꯤꯔꯤꯕ ꯋꯥꯐꯝ ꯑꯁꯤ꯫ ꯑꯩꯈꯣꯏꯒꯤ ꯚꯣꯠꯀꯤ ꯃꯇꯝꯗ ꯚꯤꯈ꯭ꯌꯥ ꯅꯤꯕ ꯂꯥꯛꯆꯔꯤ, ꯑꯩꯕꯨ ꯃꯌꯥꯝꯒꯤ ꯄꯥꯈꯣꯜꯂꯣꯏ ꯑꯣꯏꯍꯟꯕꯤꯌꯨ ꯍꯥꯏꯕ, ꯑꯗꯨꯒ ꯀꯥꯈ꯭ꯔꯕ ꯃꯇꯨꯡꯗꯅ ꯍꯟꯅ ꯌꯦꯡꯗꯕ, BJP ꯂꯩꯉꯥꯛ ꯑꯃ ꯂꯩ ꯂꯩꯅꯅꯤ ꯑꯩꯈꯣꯏ ꯃꯅꯤꯄꯨꯔ ꯊꯨꯒꯥꯏꯔꯤꯕꯁꯦ ꯍꯥꯏꯕꯒꯤ ꯋꯥꯐꯝꯁꯨ ꯊꯝꯕꯤꯔꯤ꯫ ꯑꯃꯗꯤ MLA 10ꯅ ꯇꯧꯅꯤꯡꯕ ꯃꯑꯣꯡꯗ ꯇꯧꯕ ꯌꯥꯕ, ꯃꯣꯏꯅ ꯉꯥꯡꯅꯤꯡꯉꯦ ꯉꯥꯡꯕ, ꯍꯨꯟꯅꯤꯡꯉꯦ ꯍꯨꯟꯕ, ꯕꯠ ꯑꯗꯨꯕꯨ ꯑꯩꯈꯣꯏꯒꯤ ꯇꯝꯄꯥꯛꯇ ꯂꯩꯔꯤꯕ MLAꯁꯤꯡꯅꯗꯤ ꯉꯁꯤ ꯐꯥꯎꯕ is there any action ꯑꯝꯇ ꯂꯧꯈꯠꯇ꯭ꯔꯤ ꯑꯃꯗꯤ ꯀꯔꯤꯝꯇ ꯉꯝꯗ꯭ꯔꯤ ꯍꯥꯏꯕꯗꯨꯅꯤ ꯑꯣꯖꯥꯅ ꯊꯝꯕꯤꯔꯤꯁꯦ꯫ ꯌꯥꯝꯅꯁꯨ ꯆꯨꯝꯃꯤ, ꯀꯛꯅꯤꯡꯉꯥꯏ ꯑꯝꯇꯁꯨ ꯌꯥꯎꯗꯦ ꯑꯣꯖꯥꯅ ꯊꯝꯕꯤꯕ ꯋꯥꯐꯝꯁꯦ꯫ ꯑꯗꯨꯒ ꯑꯣꯖꯥ, ꯑꯔꯣꯏꯕꯗ ꯂꯥꯛꯆꯅꯤꯡꯕ ꯄꯣꯏꯟꯠꯁꯤꯅ ꯑꯩꯈꯣꯏꯒꯤ